ꯃꯤꯌꯦꯡ ꯇꯥꯕꯤꯔꯕ ꯈꯨꯗꯤꯡꯃꯛꯄꯨ ꯄ꯭ꯔꯣꯕ꯭ꯂꯦꯝ ꯏꯀꯣꯛꯅꯣꯅ ꯈꯨꯔꯨꯝꯖꯔꯤ ꯏꯀꯥꯏ ꯈꯨꯝꯅꯕ ꯎꯠꯆꯔꯤ ꯑꯗꯣꯝ ꯑꯗꯣꯝꯅ ꯋꯥꯍꯪ ꯍꯪꯕꯤꯔꯛꯄ ꯃꯇꯝꯗ ꯆꯥꯟꯕꯤꯗꯨꯅ ꯏꯁꯥꯒꯤ ꯃꯤꯡ ꯂꯩꯐꯝ ꯑꯃꯗꯤ ꯆꯍꯤꯅꯆꯤꯡꯕ ꯇꯥꯛꯄꯤꯔꯝꯅꯕꯒꯤꯗꯃꯛꯇꯁꯨ ꯅꯣꯜꯂꯨꯛꯆꯔꯤ ꯏꯃꯥꯟ ꯉꯁꯤꯒꯤ ꯋꯥꯍꯪ ꯑꯁꯤꯗꯤ ꯄꯥꯕꯨꯡ ꯅꯆꯥꯅ ꯂꯥꯞꯅ ꯈꯨꯔꯨꯝꯖꯔꯤ ꯋꯥꯍꯪ ꯑꯃꯠꯇ ꯍꯪꯖꯒꯦ ꯁꯣꯏꯗꯅ ꯈꯨꯝꯕꯤꯔꯛꯀꯅꯤ ꯊꯥꯖꯩ ꯌꯨꯝꯒꯤ ꯖꯇ꯭ꯔꯥ ꯍꯨꯟꯕꯁꯦ ꯅꯥꯝꯃ ꯇꯥꯕ ꯍꯥꯏꯕꯗꯤ ꯂꯨꯈ꯭ꯔꯥꯕꯤꯗꯗꯤ ꯌꯥꯗꯦ ꯍꯥꯏ ꯁꯤꯕꯨ ꯆꯨꯝꯗꯣꯏꯔꯥ ꯆꯨꯝꯃꯣꯏꯗ꯭ꯔꯥ ꯑꯃꯨꯛꯇ ꯍꯥꯏꯕꯤꯌꯨ ꯄꯥꯎꯈꯨꯝ ꯉꯥꯏꯖꯔꯤ ꯅꯆꯥ ꯑꯩ ꯏꯝꯐꯥꯜꯗꯒꯤ ꯑꯩꯒꯤ ꯃꯤꯡ ꯂꯛꯁꯃꯤ ꯄꯨꯈ꯭ꯔꯝꯕꯝ ꯀꯧꯖꯩ ꯆꯍꯤ 38 ꯁꯨꯔꯦ ꯂꯛꯁꯃꯤ ꯄꯨꯈ꯭ꯔꯝꯕꯝ ꯏꯕꯦꯝꯃꯅ ꯍꯪꯕꯤꯔꯛꯏꯕ ꯋꯥꯍꯪꯁꯤ ꯃꯁꯤ ꯈꯔ ꯈꯟꯅ ꯅꯩꯅꯅꯤꯡꯉꯥꯏ ꯑꯣꯏꯕ ꯃꯆꯥꯛ ꯃꯅꯨꯡꯗ ꯌꯥꯝ ꯌꯥꯎꯔꯤ ꯀꯔꯤꯒꯤꯅꯣ ꯍꯥꯏꯕꯗꯤ ꯃꯥꯒꯤ ꯀꯅꯥꯝꯇ ꯂꯩꯖꯗ꯭ꯔꯕ ꯃꯄꯨꯔꯣꯏꯕꯁꯨ ꯂꯩꯈꯤꯗ꯭ꯔꯕ ꯃꯆꯥ ꯃꯁꯨꯁꯨ ꯄꯣꯛꯍꯧꯗ꯭ꯔꯕ ꯀꯅꯥꯒꯨꯝꯕꯤ ꯑꯃ ꯃꯄꯨꯔꯣꯏꯕ ꯂꯩꯇ꯭ꯔꯕꯅꯤꯅ ꯃꯥꯁꯦ ꯂꯨꯈ꯭ꯔꯥꯁꯤꯡꯗ ꯆꯜꯂꯦ ꯂꯨꯈ꯭ꯔꯥꯕꯤꯅꯤ ꯍꯥꯏꯕ ꯇꯥꯔꯦ ꯀꯔꯤꯒꯨꯝꯕ ꯃꯥꯅ ꯃꯥꯒꯤ ꯂꯦꯝꯍꯧꯔꯤꯕ ꯄꯨꯟꯁꯤ ꯃꯇꯦꯛ ꯈꯔꯗꯨ ꯂꯦꯟꯅꯅꯕꯒꯤꯗꯃꯛ ꯌꯨꯝ ꯑꯃ ꯁꯥꯕ ꯇꯥꯔꯒꯗꯤ ꯖꯇ꯭ꯔꯥ ꯍꯥꯏꯕꯁꯤ ꯎꯔꯦꯞꯅꯤ ꯃꯤꯇꯩꯅ ꯎꯔꯦꯞ ꯀꯧꯏ ꯃꯦꯟ ꯎꯔꯦꯞ ꯍꯥꯏ ꯎꯔꯦꯞ ꯌꯥꯎꯗꯕ ꯌꯨꯝ ꯑꯃꯗ ꯃꯥꯅ ꯂꯩꯕ ꯇꯥꯔꯒꯗꯤ ꯃꯗꯨ ꯃꯣꯡꯕ ꯌꯨꯝꯁꯥ ꯀꯧꯏ ꯀꯨꯏꯅ ꯂꯩꯍꯩꯗꯦꯁꯨ ꯍꯥꯏꯅꯩ ꯑꯗꯨꯅ ꯎꯔꯦꯞ ꯌꯥꯎꯕ ꯌꯨꯝꯕꯨꯅ ꯑꯁꯦꯡꯕ ꯁꯪꯒꯥꯏꯅꯤ ꯌꯨꯝꯅꯤ ꯌꯥꯎꯗꯕꯁꯤꯅ ꯃꯣꯡꯕ ꯌꯨꯝꯁꯥꯅꯤ ꯃꯇꯝ ꯈꯔꯒꯤ ꯑꯣꯏꯅ ꯁꯥꯕ ꯑꯗꯨ ꯂꯨꯈ꯭ꯔꯥꯕꯤ ꯑꯣꯏꯔꯤꯕꯤ ꯀꯅꯥꯒꯨꯝꯕꯤ ꯏꯆꯦ ꯅꯠꯇ꯭ꯔꯒ ꯏꯆꯟꯗꯨ ꯎꯔꯦꯞ ꯌꯥꯎꯗꯕ ꯌꯨꯝꯗꯗꯤ ꯂꯩꯅꯤꯡꯉꯝꯃꯣꯏ ꯑꯗꯨꯅ ꯎꯔꯦꯞ ꯌꯥꯎꯕ ꯌꯨꯝꯗ ꯂꯩꯅꯤꯡꯐꯝ ꯊꯣꯛꯏ ꯂꯩꯐꯝꯁꯨ ꯊꯣꯛꯏ ꯑꯗꯨꯗꯤ ꯃꯍꯥꯛꯅ ꯌꯨꯝꯁꯤ ꯃꯁꯥ ꯃꯇꯣꯝꯇ ꯂꯩꯖꯅꯕ ꯌꯨꯝ ꯃꯆꯥ ꯑꯃ ꯄꯤꯛꯇꯛ ꯆꯦꯡꯇꯛ ꯁꯥꯖꯕꯁꯤꯗ ꯍꯥꯏꯕꯗꯤ ꯎꯔꯦꯞ ꯎꯍꯟꯕ ꯍꯥꯏꯕꯗꯤ ꯖꯇ꯭ꯔꯥ ꯍꯨꯟꯕ ꯇꯥꯔꯒꯗꯤ ꯂꯨꯈ꯭ꯔꯥꯕꯤꯅꯤ ꯖꯇ꯭ꯔꯥ ꯍꯨꯟꯕ ꯌꯥꯗꯦ ꯍꯥꯏꯗꯧꯔꯤꯕ꯭ꯔꯥ ꯃꯁꯤꯁꯨ ꯃꯤꯑꯣꯏꯕꯒꯤ ꯂꯣꯟꯆꯠꯀꯤ ꯃꯅꯨꯡ ꯆꯟꯅ ꯅꯩꯅꯔꯛꯄꯗ ꯌꯥꯝ ꯆꯥꯎꯕ ꯋꯥꯍꯪ ꯑꯃ ꯑꯣꯏꯅ ꯂꯩꯔꯤꯕꯅꯤ ꯈꯨꯝꯕꯗ ꯇꯔꯥꯏ ꯇꯔꯥꯏꯕ ꯑꯣꯏꯔꯣꯏ ꯍꯥꯏꯅ ꯈꯜꯂꯤ ꯑꯗꯨꯕꯨ ꯍꯣꯏ ꯇꯥꯏꯕꯪꯒꯤ ꯂꯣꯟꯆꯠꯇ ꯂꯨꯈ꯭ꯔꯥꯕꯤꯅ ꯌꯨꯝꯁꯤ ꯖꯇ꯭ꯔꯥ ꯍꯨꯟꯕ ꯌꯥꯗꯦ ꯃꯥꯏ ꯃꯃꯤꯡꯗ ꯍꯥꯏꯔꯒꯗꯤ ꯅꯨꯄꯤꯗꯨ ꯂꯩꯈꯤꯗ꯭ꯔꯕ ꯅꯤꯄꯥꯗꯨꯗꯤ ꯄꯈ꯭ꯔꯥ ꯀꯧꯏ ꯃꯆꯥ ꯃꯁꯨ ꯃꯌꯥꯝ ꯀꯣꯜꯂꯒ ꯄꯈ꯭ꯔꯥꯗꯨ ꯂꯩꯍꯧꯏ ꯄꯈ꯭ꯔꯥꯗꯨꯒꯤ ꯃꯃꯤꯡꯗ ꯌꯨꯝꯁꯤ ꯖꯇ꯭ꯔꯥ ꯍꯨꯟꯕ ꯌꯥꯗꯦ ꯍꯥꯏꯕ ꯇꯥꯔꯤꯕ꯭ꯔꯥ ꯁꯤꯁꯨ ꯋꯥꯍꯪ ꯑꯃꯅꯤ ꯑꯗꯨꯕꯨ ꯇꯨꯕꯠ ꯅꯥꯇꯩ ꯂꯥꯛꯆꯔꯒ ꯂꯨꯈ꯭ꯔꯥꯕꯤ ꯑꯃ ꯄꯈ꯭ꯔꯥꯕ ꯑꯁꯤ ꯇꯣꯛꯊꯣꯛꯑꯒ ꯏꯂꯥꯏ ꯂꯥꯏꯅ ꯍꯨꯟꯕ ꯌꯥꯕꯗꯤ ꯑꯩꯈꯣꯏꯅ ꯂꯩꯗꯧꯔꯤꯕ ꯌꯨꯝꯁꯤ ꯁꯅꯥꯃꯍꯤꯒꯤ ꯁꯪꯒꯥꯏꯅꯤ ꯁꯅꯥꯃꯍꯤꯅ ꯌꯨꯝꯗꯨꯗ ꯂꯦꯡꯁꯤꯜꯂꯒ ꯇꯥꯏꯕꯪ ꯑꯣꯏꯕ ꯑꯩꯈꯣꯏꯅ ꯁꯅꯥꯃꯍꯤ ꯂꯩꯃꯔꯦꯟꯒꯤ ꯑꯄꯣꯛꯄꯒꯤ ꯊꯧꯒꯜ ꯇꯧꯔꯒ ꯂꯩꯔꯤꯕꯅꯤ ꯑꯗꯨꯅ ꯀꯅꯥꯒꯨꯝꯕ ꯌꯥꯏ ꯌꯥꯗꯦ ꯍꯥꯏꯕꯁꯤ ꯌꯥꯝ ꯀꯟꯅ ꯅꯩꯅꯕ ꯇꯥꯔꯒꯗꯤ ꯅꯩꯅꯕꯤꯔꯨꯔꯅꯨ ꯏꯁꯝ ꯁꯝꯕ ꯃꯑꯣꯡꯗ ꯂꯥꯏꯅꯤꯡꯊꯧ ꯏꯕꯨꯡꯉꯣ ꯅꯪꯒꯤ ꯁꯪꯒꯥꯏꯅꯤ ꯅꯆꯥ ꯅꯅꯥꯏ ꯇꯥꯏꯕꯪꯅ ꯁꯥꯖꯔꯤꯕꯁꯦ ꯍꯥꯏꯗꯅ ꯁꯅꯥꯃꯍꯤꯒꯤ ꯃꯤꯡꯗꯨꯗ ꯎꯔꯦꯞ ꯑꯗꯨ ꯍꯨꯟꯕꯤꯌꯨ ꯀꯔꯤꯁꯨ ꯑꯄꯟꯕ ꯂꯩꯇ꯭ꯔꯦ ꯍꯥꯏꯅ ꯑꯩ ꯊꯝꯖꯒꯦ ꯑꯗꯨꯅ ꯌꯥꯕ ꯌꯥꯗꯕ ꯊꯤꯕꯤꯔꯨꯔꯅꯨ ꯀꯅꯥꯒꯨꯝꯕꯅ ꯌꯨꯝ ꯁꯥꯕ ꯃꯇꯝꯗ ꯃꯥꯏ ꯅꯤꯄꯥꯗꯨꯒꯤ ꯃꯃꯤꯡꯗ ꯌꯥꯗꯦ ꯅꯨꯄꯤꯒꯤ ꯃꯃꯤꯡꯗ ꯍꯨꯟꯕ ꯇꯥꯔꯦ ꯍꯥꯏꯕ ꯌꯥꯎꯏ ꯅꯨꯄꯤꯒꯤ ꯃꯃꯤꯡꯗꯁꯨ ꯅꯤꯄꯥꯒꯤ ꯃꯃꯤꯡꯗꯁꯨ ꯌꯥꯔꯝꯗ꯭ꯔꯦ ꯏꯆꯥꯒꯤ ꯃꯃꯤꯡꯗ ꯍꯥꯏꯅ ꯍꯨꯟꯕꯁꯨ ꯌꯥꯎꯏ ꯑꯗꯨ ꯄꯨꯝꯅꯃꯛꯇꯨ ꯅꯩꯅꯗꯕꯤꯗ ꯌꯥꯝ ꯁꯝꯕ ꯀꯥꯡꯂꯣꯟꯗ ꯂꯥꯏꯅꯤꯡꯊꯧꯒꯤ ꯁꯪꯒꯥꯏꯅꯤ ꯏꯕꯨꯡꯉꯣ ꯅꯪꯅ ꯂꯦꯡꯁꯤꯟꯒꯗꯧꯔꯤꯕ ꯁꯪꯒꯥꯏꯁꯦ ꯏꯕꯨꯡꯉꯣ ꯅꯪꯒꯤꯗꯃꯛꯇ ꯁꯥꯕ ꯁꯪꯒꯥꯏꯁꯦ ꯅꯪꯒꯤ ꯃꯤꯡꯗ ꯎꯔꯦꯞ ꯍꯨꯟꯖꯔꯦ ꯍꯥꯏꯅ ꯍꯦꯛꯇ ꯍꯨꯟꯕꯤꯔꯣ ꯃꯁꯤꯗꯤ ꯑꯄꯟꯕ ꯂꯩꯇ꯭ꯔꯦ ꯍꯥꯏꯅ ꯊꯝꯖꯒꯦ